ꯃꯌꯥꯝ ꯉꯁꯤ ꯉꯔꯥꯡ ꯑꯁꯤꯗ ꯃꯅꯤꯄꯨꯔꯗ ꯊꯣꯛꯈꯤꯕ ꯊꯧꯗꯣꯛ ꯋꯥꯊꯣꯛꯁꯤꯡ ꯇꯥꯃꯤꯟꯅꯁꯤ꯫ ꯑꯍꯥꯟꯕꯗ ꯃꯁꯛ ꯈꯪꯗꯕ ꯈꯨꯠꯂꯥꯏ ꯄꯥꯏꯕ ꯃꯤꯑꯣꯏ ꯈꯔꯅ LPG ꯕꯨꯂꯦꯠ ꯇꯦꯡꯀꯔ 3ꯗ ꯂꯨꯠ ꯇꯧꯈ꯭ꯔꯦ꯫ ꯏꯝꯐꯥꯜ ꯗꯤꯃꯥꯄꯨꯔ ꯂꯝꯕꯤꯒꯤ ꯀꯪꯂꯥꯇꯣꯝꯕꯤꯒꯤ ꯑꯣꯔꯐꯥꯜ ꯍꯣꯝ ꯃꯅꯥꯛꯇ ꯃꯁꯛ ꯈꯪꯗꯕ ꯀꯨꯀꯤ ꯂꯣꯟ ꯐꯖꯅ ꯉꯥꯡꯕ ꯃꯤꯑꯣꯏ 4-5ꯅ LPG ꯒ꯭ꯌꯥꯁ ꯇꯦꯡꯀꯔ 3ꯗꯒꯤ ꯁꯦꯜ ꯑꯃꯁꯨꯡ ꯃꯣꯕꯥꯏꯜ ꯐꯣꯟꯁꯤꯡ ꯃꯨꯜꯍꯧꯔꯦ ꯍꯥꯏꯔꯤ꯫ ꯒꯥꯔꯤꯗ ꯅꯨꯡꯅ ꯊꯥꯖꯤꯜꯂꯛꯇꯨꯅ ꯈꯥꯝꯍꯜꯂꯒ ꯁꯦꯜ ꯑꯃꯗꯤ ꯃꯣꯕꯥꯏꯜ ꯐꯣꯟꯁꯤꯡ ꯃꯨꯜꯍꯧꯕꯅꯤ ꯍꯥꯏꯔꯤ꯫ ꯒꯥꯔꯤꯁꯤꯡ ꯑꯗꯨꯗꯤ MN0418ꯀꯤ ꯗ꯭ꯔꯥꯏꯚꯔꯗꯒꯤ ꯂꯨꯄꯥ 3,000, MS0SC 0385ꯀꯤ ꯗ꯭ꯔꯥꯏꯚꯔꯗꯒꯤ ꯂꯨꯄꯥ 8,000 ꯑꯃꯗꯤ MN050365ꯀꯤ ꯗ꯭ꯔꯥꯏꯚꯔꯗꯒꯤ ꯂꯨꯄꯥ 2,000 ꯑꯃꯗꯤ ꯃꯈꯣꯏꯒꯤ ꯃꯣꯕꯥꯏꯜ ꯐꯣꯟꯁꯤꯡ ꯃꯨꯜꯍꯧꯔꯦ ꯍꯥꯏꯔꯤ꯫ ꯊꯧꯗꯣꯛ ꯑꯁꯤꯒꯤ ꯃꯇꯥꯡꯗ ꯃꯅꯤꯄꯨꯔ ꯇ꯭ꯔꯥꯟꯁꯄꯣꯔꯠ ꯃꯣꯇꯣꯔ ꯗ꯭ꯔꯥꯏꯚꯔ ꯌꯨꯅꯤꯌꯟꯒꯤ ꯌꯨꯅꯤꯌꯟ ꯁꯦꯀ꯭ꯔꯦꯇꯔꯤ ꯅꯥꯎꯔꯦꯝ ꯗꯤꯂꯤꯞꯅ ꯐꯣꯡꯗꯣꯛꯈꯤꯕꯗ ꯑꯍꯤꯡꯗ ꯒꯥꯔꯤꯁꯤꯡ ꯏꯁꯀꯣꯔꯠ ꯉꯥꯛꯇꯨꯅ ꯂꯥꯛꯈꯤ, ꯑꯗꯨꯕꯨ ꯑꯍꯤꯡ ꯅꯣꯡꯌꯥꯏ 12 ꯇꯥꯔꯛꯄ ꯃꯇꯝꯗ ꯁꯦꯛꯃꯥꯏ ꯌꯧꯔꯛꯈꯤ꯫ ꯒꯥꯔꯤꯁꯤꯡ ꯑꯁꯤ ꯅꯤꯡꯊꯤꯅ ꯁꯦꯟꯅꯕꯤꯗꯕꯗꯒꯤ ꯊꯧꯗꯣꯛ ꯑꯁꯤ ꯊꯣꯛꯄꯅꯤ ꯍꯥꯏꯗꯨꯅ ꯃꯍꯥꯛꯅ ꯐꯣꯡꯗꯣꯛꯈ꯭ꯔꯦ꯫ ꯂꯨꯠ ꯇꯧꯕ ꯃꯤꯁꯤꯡ ꯐꯥꯗ꯭ꯔꯤ ꯐꯥꯎꯕ ꯒꯥꯔꯤ ꯗ꯭ꯔꯥꯏꯚꯔꯁꯤꯡ ꯒꯥꯔꯤ ꯂꯦꯞꯄꯒꯤ ꯈꯣꯡꯖꯪ ꯆꯪꯁꯤꯜꯂꯒꯅꯤ ꯍꯥꯏꯗꯨꯅꯁꯨ ꯄꯥꯎꯁꯤꯅ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ ꯃꯥꯡꯈ꯭ꯔꯦ ꯈꯟꯅꯔꯝꯕ ꯅꯤꯄꯥꯃꯆꯥ ꯁꯤꯅ ꯐꯪꯂꯦ꯫ ꯅꯨꯄꯥꯃꯆꯥ ꯑꯃ ꯊꯤꯕ ꯈꯪꯗꯅ ꯂꯩꯔꯝꯕ ꯑꯗꯨ ꯁꯤꯅ ꯐꯪꯂꯦ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯃꯣꯏꯔꯥꯡ ꯄꯨꯂꯤꯁꯀꯤ ꯃꯅꯨꯡ ꯆꯟꯅ ꯂꯩꯕ ꯇꯣꯔꯕꯨꯡ ꯒꯣꯕꯤꯟꯗꯄꯨꯔꯗꯒꯤ ꯊꯥ ꯑꯁꯤꯒꯤ 15 ꯅꯨꯡꯊꯤꯜ ꯄꯨꯡ 3:30 ꯇꯥꯕ ꯑꯗꯨꯋꯥꯏꯗꯒꯤ ꯊꯤꯕ ꯈꯪꯗꯅ ꯂꯩꯔꯛꯈꯤꯕ ꯆꯍꯤ 9 ꯁꯨꯔꯕ ꯅꯤꯄꯥꯃꯆꯥ ꯑꯗꯨ ꯈꯨꯒꯥ ꯇꯨꯔꯦꯜ ꯑꯃꯁꯨꯡ ꯂꯣꯛꯂꯥꯎ ꯇꯨꯔꯦꯜ ꯑꯅꯤꯒꯤ ꯏꯇꯤꯟꯐꯝ ꯃꯅꯥꯛꯇ ꯁꯤꯗꯨꯅ ꯂꯩꯔꯝꯂꯦ ꯍꯥꯏꯔꯤ꯫ ꯄꯨꯂꯤꯁꯇ ꯄꯥꯎ ꯄꯤꯔꯛꯄꯗꯒꯤ ꯃꯥꯡꯈꯤꯕ ꯑꯉꯥꯡ ꯑꯗꯨ ꯑꯣꯏꯔꯝꯒꯅꯤ ꯍꯥꯏꯗꯨꯅ ꯈꯨꯟꯖꯥꯁꯤꯡꯅ ꯍꯥꯏꯔꯛꯄꯅꯤ ꯍꯥꯏꯔꯤ꯫ ꯂꯩꯈꯤꯗ꯭ꯔꯕ ꯑꯉꯥꯡ ꯑꯗꯨꯒꯤ ꯃꯃꯤꯡ ꯂꯥꯏꯁ꯭ꯔꯝ ꯑꯕꯤꯅꯥꯁ ꯀꯧꯏ, ꯑꯄꯣꯛꯄ ꯂꯥꯏꯁ꯭ꯔꯝ ꯑꯅꯟ ꯀꯧꯏ ꯍꯥꯏꯔꯤ꯫ ꯄꯟꯕ ꯌꯥꯏ ꯑꯉꯥꯡ ꯑꯁꯤ ꯂꯩꯀꯥꯏ ꯃꯤꯌꯥꯝꯅ ꯊꯤꯕ ꯌꯥꯕ ꯊꯤꯔꯕ ꯃꯇꯨꯡ ꯊꯤꯕ ꯐꯪꯂꯛꯇꯕꯗꯒꯤ ꯃꯍꯥꯛꯀꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯀꯤ ꯃꯃꯥꯅ ꯐꯣꯡꯗꯣꯛꯈꯤꯕꯗ ꯑꯉꯥꯡ ꯑꯁꯤ ꯃꯍꯥꯛꯀꯤ ꯃꯃꯥꯟꯅꯕ ꯑꯅꯤꯒ ꯅꯨꯡꯊꯤꯜ ꯅꯨꯃꯤꯗꯥꯡꯋꯥꯏꯔꯝ ꯁꯥꯟꯅꯗꯨꯅ ꯂꯩꯍꯧꯏ ꯍꯥꯏꯔꯤ꯫ ꯑꯗꯨꯒ ꯃꯍꯥꯛꯅ ꯗꯨꯀꯥꯟꯗ ꯄꯣꯠ ꯂꯩꯔꯨꯔꯒ ꯍꯜꯂꯛꯄꯗ ꯑꯉꯥꯡ ꯑꯁꯤ ꯃꯌꯨꯝꯗ ꯂꯩꯔꯝꯗꯕꯗꯒꯤ ꯃꯍꯥꯛꯀꯤ ꯃꯃꯥꯟꯅꯕ ꯑꯅꯤꯗ ꯍꯪꯕꯗꯁꯨ ꯃꯍꯥꯛꯇꯤ ꯃꯌꯨꯝꯗ ꯆꯠꯈ꯭ꯔꯦ ꯍꯥꯏꯗꯨꯅ ꯍꯥꯏꯔꯛꯈꯤ ꯍꯥꯏꯔꯤ꯫ ꯑꯁꯤꯕ ꯍꯛꯆꯥꯡ ꯑꯁꯤ ꯄꯨꯂꯤꯁꯅ ꯂꯧꯈꯠꯇꯨꯅ ꯔꯤꯝꯁꯀꯤ ꯃꯣꯔꯒꯇ ꯄꯣꯁꯠꯃꯣꯔꯇꯦꯝꯒꯤꯗꯃꯛ ꯊꯝꯈ꯭ꯔꯦ꯫ ꯑꯗꯨꯒ ꯀꯦꯁ ꯑꯁꯤꯒꯤ ꯃꯇꯥꯡꯗ ꯀꯦꯁ ꯑꯃꯁꯨ ꯔꯦꯖꯤꯁꯇꯥꯔ ꯇꯧꯈ꯭ꯔꯦ ꯍꯥꯏꯔꯤ꯫ ꯑꯗꯨꯒ ꯑꯇꯣꯞꯄ ꯃꯦꯟꯃꯥꯔꯒꯤ ꯑꯣꯏꯕ ꯄꯥꯎ ꯑꯃꯇꯪ ꯇꯦꯟꯇꯛꯅ ꯃꯌꯥꯝꯗ ꯑꯞꯗꯦꯠ ꯇꯧꯖꯔꯝꯒꯦ꯫ ꯃꯤꯌꯥꯝꯒꯤ ꯏꯍꯧ ꯂꯥꯛꯁꯤꯟꯅꯕ ꯍꯣꯠꯅꯔꯤꯉꯩꯗ ꯃꯦꯟꯃꯥꯔꯒꯤ ꯂꯥꯟꯃꯤꯒꯤ ꯂꯥꯟꯁꯪ ꯑꯃꯗ ꯃꯦꯟꯃꯥꯔꯒꯤ ꯂꯥꯜꯍꯧꯕꯁꯤꯡꯅ ꯂꯥꯟꯗꯥꯈ꯭ꯔꯦ꯫ KIA ꯀꯆꯤꯡ ꯏꯟꯗꯤꯄꯦꯟꯗꯦꯟꯠ ꯑꯥꯔꯃꯤꯅ ꯀꯆꯤꯡ ꯁ꯭ꯇꯦꯠꯀꯤ ꯐꯀꯥꯟ ꯑꯃꯁꯨꯡ ꯏꯟꯒꯥꯔꯤꯌꯥꯡꯗ ꯂꯩꯕ ꯃꯦꯟꯃꯥꯔ ꯑꯥꯔꯃꯤꯒꯤ ꯂꯥꯟꯁꯪꯗ ꯂꯥꯟꯗꯥꯈ꯭ꯔꯦ ꯍꯥꯏꯔꯤ꯫ ꯃꯦꯟꯃꯥꯔ ꯂꯥꯟꯃꯤꯒ ꯀꯟꯅ ꯎꯪꯈꯠꯅꯔꯛꯂꯤꯕ KNU ꯀꯔꯦꯟ ꯅꯦꯁꯅꯦꯜ ꯌꯨꯅꯤꯌꯟꯅꯁꯨ ꯃꯈꯣꯏꯒꯤ ꯂꯥꯟꯃꯤꯁꯤꯡ ꯂꯥꯟ ꯌꯥꯎꯅꯕꯒꯤꯗꯃꯛꯇ ꯂꯥꯟꯒꯤ ꯁꯦꯝ ꯁꯥꯅꯕ ꯀꯧꯈ꯭ꯔꯦ ꯍꯥꯏꯗꯨꯅ ꯐꯣꯡꯗꯣꯛꯈ꯭ꯔꯦ꯫